Hi ma'am, modern history hꯧꯔꯁꯤ ꯍꯧꯖꯤꯛ modern history ꯀꯣ ꯂꯨꯁꯤꯌꯟꯒꯤ ꯖꯤꯀꯦꯠꯇꯒꯤ expansion of British power ꯀꯣ ꯁꯤꯗ ꯑꯩꯈꯣꯏꯅ ꯂꯨꯁꯤꯌꯟꯒꯤ history modern history ꯃꯌꯥꯝꯁꯤ ꯂꯣꯏ ꯄꯥ ꯂꯩꯔꯗꯤ ꯑꯃꯃꯝꯇ ꯄꯥ ꯂꯩꯔꯗꯤ ꯑꯩꯈꯣꯏ ꯈꯔ ꯀꯨꯏꯅ ꯆꯪꯒꯅꯦꯕꯀꯣ ꯑꯗꯨꯅ ꯈꯪꯗꯕ ꯌꯥꯗꯕ ꯁꯨꯡꯈꯪ ꯈꯪꯗꯕ ꯌꯥꯗꯕꯁꯤꯡꯁꯤ ꯂꯣꯏꯅ ꯑꯩꯅ ꯃꯔꯨ ꯑꯣꯏꯅ ꯍꯥꯏꯖꯒꯦꯕ ꯑꯗꯣ ꯑꯇꯩ ꯑꯇꯣꯞꯄꯁꯤ ꯁꯣꯝꯅ ꯄꯥꯕꯤꯅꯤꯡꯉꯁꯨ ꯑꯗꯨꯝ ꯄꯥꯕꯤꯌꯨ ꯑꯇꯣꯞ ꯑꯇꯣꯞꯄꯁꯤ ꯃꯔꯨ ꯑꯣꯏꯗꯦ ꯍꯥꯏꯕꯗꯤ ꯅꯠꯇꯦ ꯑꯗꯨꯕꯨ ꯑꯩꯒꯤ ꯑꯣꯏꯅ ꯑꯩꯅ ꯈꯟꯖꯕ ꯍꯥꯏꯇꯥꯔꯦ ꯃꯔꯨ ꯑꯣꯏꯕ ꯈꯪꯗꯕ ꯌꯥꯗꯕꯁꯤꯡ ꯈꯔ ꯑꯗꯨꯝ ꯍꯥꯏꯖꯔꯛꯀꯦ ꯑꯍꯥꯟꯕꯗ ꯌꯦꯡꯉꯣ ꯕꯦꯡꯒꯣꯜꯗꯀꯣ ꯃꯔꯨ ꯑꯣꯏꯅ ꯈꯪꯗ ꯌꯥꯗ꯭ꯔꯤꯁꯤ ꯀꯩꯅꯣ ꯃꯇꯝꯁꯤꯗ ꯀꯅꯥꯅ ꯕꯦꯡꯒꯣꯜ ꯀꯦꯄꯤꯇꯦꯜꯁꯤ ꯁꯣꯔꯤ ꯗꯔꯀꯥꯔꯗꯒꯤ ꯃꯨꯔꯁꯤꯗꯥꯕꯥꯗꯇ ꯀꯅꯥꯅ ꯇ꯭ꯔꯥꯟꯁꯐꯔ ꯇꯧꯒꯦ ꯍꯥꯏꯇꯥꯔꯗꯤ ꯁꯤꯁꯦ ꯗ ꯀꯦꯄꯤꯇꯦꯜ ꯑꯣꯐ ꯕꯦꯡꯒꯣꯜ ꯐ꯭ꯔꯣꯝ ꯗꯔꯀꯥ ꯇꯨ ꯃꯨꯔꯁꯤꯗꯥꯕꯥꯗꯇ ꯇ꯭ꯔꯥꯟꯁꯐꯔ ꯇꯧꯈꯤꯕꯁꯦ ꯃꯨꯔꯁꯤꯗ ꯀꯨꯂꯤ ꯈꯥꯟꯅꯀꯣ ꯑꯁꯤꯃ ꯈꯪꯕꯤꯔꯣ ꯃꯊꯪꯁꯤꯗ ꯁꯤ ꯃꯔꯨꯑꯣꯏꯕ ꯀꯌꯥ ꯑꯩꯅ ꯑꯗꯨꯝ ꯈꯟꯖꯕꯗ ꯑꯗꯨꯝ ꯀꯔꯤ ꯑꯩꯅ ꯃꯔꯨꯑꯣꯏꯕ ꯑꯗꯨꯝ ꯍꯥꯏꯖꯔꯛꯀꯦ ꯃꯊꯪꯗ ꯑꯗꯨꯝ ꯂꯥꯛꯄꯤꯔꯣ ꯁꯤꯗ ꯈ꯭ꯋꯥꯏ ꯃꯔꯨ ꯑꯣꯏꯔꯤꯁꯤ ꯀꯩꯅꯣ ꯃꯇꯝꯗ ꯑꯩꯈꯣꯏꯒꯤ ꯕꯦꯇꯜ ꯑꯣꯐ ꯄ꯭ꯂꯦꯁꯤ ꯍꯥꯏꯁꯦ ꯀꯩ ꯍꯥꯏꯕ ꯕꯦꯇꯜ ꯑꯣꯐ ꯄ꯭ꯂꯦꯁꯤ ꯀꯣ ꯕꯦꯇꯜ ꯑꯣꯐ ꯄ꯭ꯂꯦꯁꯤꯗ ꯑꯩꯈꯣꯏꯒꯤ ꯅꯋꯥꯕ ꯑꯣꯐ ꯕꯦꯡꯒꯣꯜꯁꯤ ꯀꯅꯥꯅ ꯑꯣꯏ ꯍꯥꯏꯕ ꯃꯇꯝꯁꯤꯗ ꯁꯤꯔꯥꯖꯨꯗꯧꯂꯥꯅ ꯑꯣꯏꯌꯦꯕ ꯀꯅꯥꯅ ꯑꯣꯏꯕ ꯅꯋꯥꯕ ꯑꯣꯐ ꯕꯦꯡꯒꯣꯜꯁꯤ ꯁꯤꯔꯥꯖꯨꯗꯧꯂꯥ ꯀꯣ 1756ꯇꯩꯅ 1757 ꯀꯣ ꯃꯥꯒꯤ ꯃꯇꯝꯁꯤ ꯇ꯭ꯔꯤꯇꯤ ꯑꯣꯐ ꯂꯤꯅꯒꯔꯁꯤ ꯃꯔꯨ ꯑꯣꯏ ꯀꯔꯝꯍꯥꯏꯅ ꯇꯧꯕ 2 ꯖꯅꯋꯥꯔꯤ 1757 ꯀꯣ ꯀꯅꯥ ꯃꯗꯨꯅ ꯁꯥꯏꯟ ꯇꯧꯔꯤꯁꯤ ꯁꯤꯔꯥꯖ ꯎꯗꯧꯂꯥꯒ ꯕ꯭ꯔꯤꯇꯤꯁꯀ ꯀꯣ ꯑꯗꯨꯒ ꯁꯤ ꯇ꯭ꯔꯤꯇꯤꯁꯤ ꯐꯥꯕꯤꯔꯣ ꯇ꯭ꯔꯤꯇꯤ ꯑꯣꯐ ꯑꯂꯤꯅꯒꯔ 1757 ꯀꯣ ꯑꯗꯨꯒ ꯈ꯭ꯋꯥꯏꯗꯒꯤ ꯃꯔꯨ ꯑꯣꯏꯔꯤꯁꯤ ꯀꯩꯅꯣ ꯃꯇꯝꯁꯤꯗ ꯈ꯭ꯋꯥꯏꯗꯒꯤ ꯃꯔꯨ ꯑꯣꯏꯕꯗꯤ ꯀꯩꯅꯣ ꯃꯇꯝꯁꯤꯗ ꯑꯩꯈꯣꯏꯒꯤ ꯕꯦꯇꯜ ꯑꯣꯐ ꯄ꯭ꯂꯦꯁꯤ ꯀꯔꯝꯍꯥꯏꯅ ꯇꯧꯕ 1757 ꯀꯣ ꯀꯔꯝꯍꯥꯏꯅ ꯇꯧꯕꯅꯦ ꯍꯥꯏꯕ 1757ꯗ ꯖꯨꯟꯒꯤ ꯇꯥꯡ ꯀꯌꯥꯗ ꯀꯨꯟꯍꯨꯝꯗꯣꯏꯗ ꯀꯣ ꯑꯁꯤꯅ ꯌꯥꯝ ꯃꯔꯨ ꯑꯣꯏꯁꯦ ꯒ꯭ꯌꯥꯟ ꯇꯥꯔꯦꯀꯣ 1757ꯒꯤ ꯖꯨꯟꯒꯤ ꯇꯥꯡ ꯀꯨꯟꯍꯨꯝꯗꯣꯏꯗ ꯀꯅꯥꯒꯤ ꯃꯔꯛꯇ ꯁꯣꯛꯅꯕꯅꯣ ꯍꯥꯏꯕ ꯃꯇꯝꯁꯤꯗ ꯕꯦꯇꯜ ꯑꯣꯐ ꯄ꯭ꯂꯦꯁꯤꯁꯤ ꯀꯅꯥꯒꯤ ꯃꯔꯛꯇ ꯁꯣꯛꯅꯕꯅꯣ ꯍꯥꯏ ꯇꯥꯔꯗꯤ ꯀꯅꯥꯒꯤ ꯃꯔꯛꯇ ꯍꯥꯏꯕ ꯁꯤꯒꯤ ꯅꯤꯡꯊꯧ ꯁꯤꯔꯥꯖꯨꯗꯧꯂꯥ ꯀꯣ ꯑꯗꯨꯒ ꯕ꯭ꯔꯤꯇꯤꯁꯀꯤꯅ ꯔꯣꯕꯥꯔꯠ ꯀ꯭ꯂꯥꯏꯕꯅ ꯂꯨꯆꯤꯡꯕ ꯇꯤꯝꯗ ꯀꯣ ꯀꯩ ꯍꯥꯏꯕ ꯔꯣꯕꯥꯔꯠ ꯀ꯭ꯂꯥꯏꯕ ꯑꯟꯗꯔꯅꯤꯀꯣ ꯕ꯭ꯔꯤꯇꯤꯁꯀꯤꯅ ꯀꯅꯥꯅ ꯂꯨꯆꯤꯡꯉꯦ ꯍꯥꯏꯕ ꯔꯣꯕꯥꯔꯠ ꯀ꯭ꯂꯥꯏꯕꯅ ꯑꯗꯨꯅ ꯀꯅꯥꯅ ꯉꯝꯕꯅꯣ ꯍꯥꯏ ꯇꯥꯔꯗꯤ ꯕ꯭ꯔꯤꯇꯤꯁꯅ ꯉꯝꯃꯦꯕ ꯀꯣ ꯒ꯭ꯌꯥꯟ ꯇꯥꯔꯅꯤꯀꯣ ꯀꯅꯥꯅ ꯉꯝꯃꯦꯕ ꯕ꯭ꯔꯤꯇꯤꯁꯅ ꯉꯝꯃꯦꯕ ꯀꯔꯝꯕ ꯂꯥꯟꯕꯨ ꯕꯦꯇꯜ ꯑꯣꯐ ꯄ꯭ꯂꯦꯁꯤꯁꯦ ꯕꯦꯇꯜ ꯑꯣꯐ ꯄ꯭ꯂꯦꯁꯤ ꯀꯃꯥꯏꯅ ꯁꯣꯛꯅꯩ 1757 ꯑꯗꯨꯝ ꯅꯤꯡꯁꯤꯡꯉꯣꯀꯣ ꯃꯁꯤ ꯕꯦꯇꯜ ꯑꯣꯐ ꯄ꯭ꯂꯦꯁꯤ ꯁꯣꯛꯅꯕ ꯃꯇꯝꯁꯤꯗ ꯅꯤꯡꯊꯧ ꯁꯤꯔꯥꯖꯨꯗꯧꯂꯥꯁꯦ ꯗꯣꯀꯥ ꯇꯧꯕꯤꯔꯝꯃꯦ ꯍꯥꯏꯗꯤ ꯕ꯭ꯔꯤꯇꯦ ꯇꯧꯕꯤꯔꯝꯃꯦꯕꯀꯣꯀꯅꯥ ꯕ꯭ꯔꯤꯇꯦ ꯇꯧꯕꯤꯔꯝꯃꯤ ꯃꯥꯗꯨꯅꯁꯨ ꯃꯥꯒꯤ ꯂꯥꯟ ꯃꯥꯏꯊꯤꯕꯒꯤ ꯑꯆꯧꯕ ꯃꯔꯝꯅꯦꯕ ꯃꯥꯕꯨ ꯕꯤꯇ꯭ꯔꯦ ꯇꯧꯕꯤꯔꯝꯕ ꯃꯤꯁꯤꯡ ꯑꯗꯨ ꯀꯅꯥꯅꯁꯨ ꯈꯪꯖꯤꯟꯕ ꯃꯊꯧ ꯇꯥꯏ ꯁꯤꯗ ꯌꯥꯎꯔꯦ ꯃꯔꯨꯑꯣꯏꯅ ꯁꯤ ꯃꯊꯛꯀꯤꯁꯦ ꯃꯤꯔ ꯖꯐꯔ ꯅꯠꯇ꯭ꯔꯒ ꯃꯤꯔ ꯕꯛꯁꯤ ꯃꯥꯅ ꯕ꯭ꯔꯤꯇꯦ ꯇꯧꯔꯒ ꯂꯥꯟ ꯉꯝꯂ ꯃꯇꯨꯡꯗ ꯕ꯭ꯔꯤꯇꯤꯁꯅ ꯃꯥꯁꯦ ꯑꯃꯨꯛ ꯅꯤꯡꯊꯧ ꯑꯣꯏꯅ ꯍꯥꯞꯄꯤꯗꯣꯏꯅꯦꯕ ꯁꯤꯗ ꯃꯤꯔ ꯖꯐꯔ ꯍꯥꯏꯁꯦ ꯌꯥꯎꯔꯤꯁꯤ ꯀꯔꯤ ꯍꯥꯏꯕ ꯃꯤꯔ ꯖꯐꯔ ꯍꯥꯏꯅꯀꯣ ꯑꯗꯨ ꯃꯥꯁꯨ ꯀꯨꯏꯅ ꯆꯠꯂꯣꯏ ꯀꯨꯏꯅ ꯑꯃꯨꯛ ꯑꯇꯣꯞꯄꯅ ꯁꯤꯟꯗꯣꯛꯈꯤꯗꯣꯏꯅꯦ ꯃꯤꯔ ꯖꯐꯔ ꯃꯤꯔ ꯕꯛꯁꯤꯁꯦ ꯃꯥꯁꯤ ꯀꯔꯤꯅꯕ ꯁꯦꯅꯥꯄꯇꯤꯅꯤ ꯀꯩꯅꯣꯒꯤ ꯉꯁꯥꯏꯒꯤ ꯀꯔꯤ ꯁꯤꯔꯥꯖꯨꯗꯧꯂꯥꯒꯤ ꯁꯦꯅꯥꯄꯇꯤꯅꯦ ꯃꯥꯁꯦ ꯑꯗꯨ ꯃꯥꯅ ꯗꯣꯀꯥ ꯇꯧꯔꯒ ꯕ꯭ꯔꯤꯇꯤꯁ ꯃꯤꯆꯪ ꯆꯪꯈ꯭ꯔꯒ ꯂꯥꯟꯁꯦ ꯕ꯭ꯔꯤꯇꯤꯁꯅ ꯉꯝꯈꯤꯗꯣꯏꯅꯦꯕꯀꯣ ꯑꯗꯣ ꯃꯅꯤꯛꯆꯥꯟ ꯀꯥꯏꯅ ꯂꯩꯔꯦ ꯑꯣꯐꯤꯁꯥꯔ ꯏꯟꯆꯥꯔꯖ ꯀꯣꯜꯀꯇꯥ ꯃꯊꯪꯗ ꯑꯃꯤꯆꯥꯟ ꯔꯤꯆ ꯁꯤꯡ ꯃꯥꯔꯁꯦꯟ ꯀꯥꯏꯅ ꯃꯣꯏꯁꯤ ꯊꯣꯏꯅꯗꯤ ꯃꯔꯨ ꯑꯣꯏꯗ꯭ꯔꯦ ꯑꯗꯨꯅ ꯃꯔꯨ ꯑꯣꯏꯅ ꯃꯥꯒꯤ ꯃꯤꯔ ꯖꯐꯔꯗꯣ ꯈꯪꯖꯤꯜꯂꯣ ꯁꯤ ꯃꯇꯨꯡꯗ ꯂꯥꯛꯑꯣ ꯑꯗꯨꯝ ꯀꯩꯅꯣꯗ ꯃꯊꯪꯗ ꯃꯤꯔ ꯀꯥꯖꯤꯝ ꯍꯥꯏꯔꯤꯕ ꯃꯇꯨꯡꯁꯤꯗ ꯁꯤ ꯂꯥꯛꯑꯣ ꯃꯊꯪ ꯕꯦꯇꯜ ꯑꯣꯐ ꯕꯨꯛꯁꯔ ꯀꯣ ꯀꯩ ꯍꯥꯏꯕ ꯃꯊꯪꯗ ꯈ꯭ꯋꯥꯏꯗꯒꯤ ꯃꯔꯨ ꯑꯣꯏꯕ ꯕꯦꯇꯜ ꯑꯣꯐ ꯄ꯭ꯂꯦꯁꯤꯒꯤ ꯃꯊꯪꯗ ꯈ꯭ꯋꯥꯏꯗꯒꯤ ꯃꯔꯨ ꯑꯣꯏꯕ ꯂꯥꯟ ꯑꯃ ꯂꯩꯔꯦ ꯃꯗꯨꯒꯤ ꯃꯃꯤꯡ ꯀꯩ ꯕꯦꯇꯜ ꯑꯣꯐ ꯕꯨꯛꯁꯥꯔ ꯀꯩꯅꯣ 1764ꯗ ꯁꯣꯛꯅꯩ ꯀꯣ ꯕꯦꯇꯜ ꯑꯣꯐ ꯕꯨꯛꯁꯥꯔꯁꯤ ꯀꯅꯥꯒꯤ ꯃꯔꯛꯇ ꯁꯣꯛꯅꯕꯗꯤ ꯃꯤꯔ ꯀꯥꯖꯤꯝꯅꯦ ꯁꯨꯖꯥ ꯎꯗꯧꯂꯥꯅꯦ ꯁꯥꯍ ꯑꯂꯝꯇꯨꯅꯦ ꯃꯣꯏ ꯑꯍꯨꯝ ꯄꯥꯗꯣꯏꯕ ꯀꯣ ꯀꯩ ꯍꯥꯏꯕ ꯍꯧꯖꯤꯛꯀꯤꯗꯣ ꯁꯤ ꯕꯦꯡꯒꯣꯜꯒꯤꯅ ꯀꯅꯥ ꯃꯤꯔ ꯀꯥꯖꯤꯝ ꯁꯨꯖꯥ ꯎꯗꯧꯂꯥ ꯑꯃꯁꯨꯡ ꯁꯥꯍ ꯑꯂꯝꯇꯨ ꯑꯁꯤ ꯂꯩꯔꯦ ꯁꯥꯍ ꯑꯂꯝꯇꯨ ꯃꯣꯏꯁꯦ ꯑꯍꯨꯝ ꯄꯥꯗꯣꯏꯕꯀꯣ ꯑꯩ ꯃꯨꯊꯠꯆꯔꯒꯦ ꯁꯤ ꯃꯊꯪ ꯀꯩꯅꯣ ꯇꯧꯒꯦ ꯌꯦꯡꯉꯣ ꯁꯤ ꯕꯦꯇꯜ ꯑꯣꯐ ꯕꯨꯛꯁꯔꯁꯤ ꯈ꯭ꯋꯥꯏ ꯃꯔꯨ ꯑꯣꯏꯌꯦꯕ ꯕꯦꯇꯜ ꯑꯣꯐ ꯄ꯭ꯂꯦꯁꯤ ꯃꯇꯨꯡꯗ ꯀꯔꯤ ꯃꯔꯨ ꯑꯣꯏꯕ ꯕꯦꯇꯜ ꯑꯣꯐ ꯕꯨꯛꯁꯔꯁꯦ ꯃꯣꯏꯁꯤꯀꯅꯥ ꯃꯤꯔ ꯀꯥꯖꯤꯝꯅꯦ ꯁꯨꯖꯥ ꯎꯗꯧꯂꯥꯅꯦ ꯁꯥꯍ ꯑꯂꯝꯇꯨꯅꯦ ꯀꯣ ꯃꯣꯏ ꯑꯍꯨꯝꯁꯤꯒ ꯄꯥꯔꯅꯤ ꯕꯦꯡꯒꯣꯜꯒꯤ ꯑꯣꯏꯅ ꯑꯗꯨꯒ ꯀꯩꯅꯣꯒꯤꯅ ꯕ꯭ꯔꯤꯇꯤꯁꯀꯤ ꯑꯣꯏꯅ ꯃꯨꯟꯔꯣ ꯍꯥꯏꯔꯤꯕ ꯅꯨꯄꯥꯁꯤ ꯀꯩ ꯍꯥꯏꯕ ꯃꯨꯟꯔꯣ ꯊꯣꯃꯥꯁ ꯃꯨꯟꯔꯣ ꯍꯦꯛꯇꯔ ꯃꯨꯟꯔꯣ ꯀꯣ ꯍꯦꯛꯇꯔ ꯃꯨꯟꯔꯣ ꯑꯣꯏꯗꯣꯏꯕ ꯈꯪꯉꯦꯅ ꯅꯤꯡꯁꯤꯡꯉꯦ ꯍꯦꯛꯇꯔ ꯃꯨꯟꯔꯣ ꯍꯥꯏꯕ ꯅꯨꯄꯥꯁꯤꯅ ꯑꯣꯏꯔꯅꯤ ꯕ꯭ꯔꯤꯇꯤꯁꯀꯤ ꯂꯨꯆꯤꯡꯕꯅ ꯑꯗꯨꯒ ꯕꯦꯇꯜ ꯑꯣꯐ ꯕꯨꯛꯁꯔꯒꯤꯅ ꯃꯤꯔ ꯀꯥꯖꯤꯝ ꯁꯨꯖꯥ ꯎꯗꯧꯂꯥ ꯑꯃꯁꯨꯡ ꯁꯥꯍ ꯑꯂꯝꯇꯨ ꯑꯗꯨꯒ ꯂꯥꯟꯁꯨ ꯀꯅꯥꯅ ꯉꯝꯃꯅꯤ ꯍꯦꯛꯇꯔ ꯃꯨꯟꯔꯣꯅ ꯉꯝꯃꯅꯦꯕꯀꯣ ꯒ꯭ꯌꯥꯟ ꯇꯥꯔꯦꯀꯣ ꯑꯗꯨ ꯃꯤꯔ ꯀꯥꯖꯤꯝ ꯑꯗꯒꯤ ꯁꯨꯖꯥ ꯎꯗꯧꯂꯥ ꯁꯥꯍ ꯑꯂꯝꯇꯨꯁꯦ ꯃꯥꯏꯊꯤꯕ ꯄꯤꯔꯦ ꯑꯗꯨꯒ ꯁꯤꯗ ꯇ꯭ꯔꯤꯇꯤ ꯈꯔ ꯁꯥꯏꯟ ꯇꯧꯒꯅꯤ ꯍꯥꯏꯔꯤꯕ ꯇ꯭ꯔꯤꯇꯤꯁꯤ ꯌꯥꯝꯅ ꯃꯔꯨ ꯑꯣꯏ ꯇ꯭ꯔꯤꯇꯤꯗꯣ ꯑꯃꯨꯛ ꯍꯥꯏꯔꯛꯀꯦ ꯃꯔꯨ ꯑꯣꯏꯕ ꯀꯩꯅꯣ ꯍꯥꯏꯕ ꯃꯇꯝꯗ ꯇ꯭ꯔꯤꯇꯤꯁꯤ ꯈꯪꯒꯗꯕ ꯇ꯭ꯔꯤꯇꯤꯁꯤ ꯈꯪꯗꯕ ꯌꯥꯗꯦ ꯀꯥꯎꯕ ꯁꯨꯡꯌꯥ ꯌꯥꯗꯦ ꯇ꯭ꯔꯤꯇꯤꯁꯤ ꯑꯗꯨꯝ ꯍꯪꯗꯧ ꯂꯩꯔꯝꯃꯦ ꯑꯦꯛꯖꯥꯝ ꯈꯨꯗꯤꯡꯃꯛꯇ ꯑꯗꯨꯅ ꯇ꯭ꯔꯤꯇꯤꯁꯤ ꯈꯪꯗꯕ ꯁꯨꯡꯌꯥ ꯌꯥꯗꯦ
ꯇ꯭ꯔꯤꯇꯤꯁꯦ ꯃꯔꯨ ꯑꯣꯏꯁꯦ ꯀꯩꯒꯤꯅꯣ ꯃꯇꯝꯁꯤꯗ ꯀꯩꯅꯣ ꯑꯩꯈꯣꯏꯁꯦ ꯃꯔꯨ ꯑꯣꯏꯕ ꯇ꯭ꯔꯤꯇꯤ ꯀꯣ ꯀꯩꯅꯣ ꯃꯇꯝꯗ ꯃꯔꯨ ꯑꯣꯏꯕ ꯇ꯭ꯔꯤꯇꯤꯁꯦ ꯇ꯭ꯔꯤꯇꯤ ꯑꯣꯐ ꯑꯦꯂꯥꯍꯥꯕꯥꯗ ꯀꯣ ꯇ꯭ꯔꯤꯇꯤ ꯑꯣꯐ ꯀꯔꯤ ꯇ꯭ꯔꯤꯇꯤꯁ ꯑꯣꯐ ꯑꯦꯂꯥꯍꯥꯕꯥꯗ ꯀꯣ ꯁꯤ ꯌꯥꯎꯔꯤꯁꯤ ꯆꯦꯜꯂꯦ ꯇ꯭ꯔꯤꯇꯤ ꯑꯣꯐ ꯀꯔꯤ ꯑꯦꯂꯥꯍꯥꯕꯥꯗ ꯁꯤ ꯇ꯭ꯔꯤꯇꯤ ꯑꯣꯐ ꯑꯦꯂꯥꯍꯥꯕꯥꯗꯁꯤ ꯌꯥꯝ ꯃꯔꯨ ꯑꯣꯏ ꯀꯔꯝꯀꯥꯟꯗ ꯕ꯭ꯔꯤꯇꯤꯁꯀ ꯁꯍꯥ ꯂꯝꯇꯨꯒ ꯇꯧꯕ ꯇ꯭ꯔꯤꯇꯤꯗꯨꯅ 12 ꯑꯥꯒꯁ 1765ꯇ ꯑꯗꯨꯒ ꯀꯣ ꯕ꯭ꯔꯤꯇꯤꯁꯀ ꯁꯍꯥ ꯇꯧꯕꯗꯨꯅ 12 ꯑꯥꯒꯁ 1765ꯇ ꯇꯧꯏ ꯑꯗꯨꯒ ꯕ꯭ꯔꯤꯇꯤꯁꯀ ꯁꯨꯖꯥꯎꯗꯥꯂꯣ ꯇꯧꯕꯗꯨꯅ 16 ꯑꯥꯒꯁ ꯅꯨꯃꯤꯠ ꯃꯔꯤꯅꯤ ꯀꯥꯟꯅꯒ 1765ꯇ ꯇꯧꯋꯦꯕ ꯁꯤ ꯇ꯭ꯔꯤꯇꯤꯅꯤꯁꯤ ꯌꯥꯝ ꯃꯔꯨ ꯑꯣꯏꯀꯣ ꯌꯥꯔꯦꯀꯣ ꯄꯥꯔꯣ ꯑꯗꯨꯝ ꯔꯤꯚꯤꯖꯟ ꯇꯧꯔꯒ ꯈꯣꯠꯆꯜꯂꯒ ꯇꯦꯛꯁꯕꯨꯛꯇ ꯅꯦꯛꯁꯇ ꯀꯩ ꯂꯩꯔꯦ ꯗꯨꯋꯦꯜ ꯒꯣꯚꯔꯟꯃꯦꯟ ꯑꯣꯐ ꯏꯟ ꯕꯦꯡꯒꯣꯜ ꯂꯥꯛꯈ꯭ꯔꯅꯤ ꯀꯩ ꯂꯥꯛꯑꯅꯦꯕ ꯗꯨꯋꯦꯜ ꯒꯣꯚꯔꯟꯃꯦꯟ ꯏꯟ ꯕꯦꯡꯒꯣꯜ ꯁꯤꯗ ꯗꯨꯋꯦꯜ ꯒꯣꯚꯔꯟꯃꯦꯟ ꯏꯟ ꯕꯦꯡꯒꯣꯜ ꯂꯥꯛꯑꯅꯤ ꯗꯨꯋꯦꯜ ꯒꯣꯚꯔꯟꯃꯦꯟ ꯑꯣꯐ ꯏꯟ ꯕꯦꯡꯒꯣꯜꯁꯦ 1765ꯇ ꯍꯧꯈꯤꯕꯀꯣ ꯀꯔꯝꯀꯥꯟꯗ ꯍꯧꯈꯤꯕ ꯗꯨꯋꯦꯜ ꯒꯣꯚꯔꯟꯃꯦꯟ ꯏꯟ ꯕꯦꯡꯒꯣꯜꯁꯦ ꯀꯔꯝꯀꯥꯟꯗ ꯍꯧꯈꯤꯕ 1765ꯇ ꯀꯅꯥꯅ ꯍꯧꯗꯣꯛꯈꯤꯕꯅꯣ ꯍꯥꯏ ꯇꯥꯔꯗꯤ ꯔꯣꯕꯥꯔꯠ ꯀ꯭ꯂꯥꯏꯞꯅ ꯀꯣ ꯀꯅꯥꯅ ꯍꯧꯗꯣꯛꯈꯤꯕꯅꯣ ꯍꯥꯏ ꯇꯥꯔꯗꯤ ꯀꯔꯤꯕ ꯔꯣꯕꯥꯔꯠ ꯀ꯭ꯂꯥꯏꯞ ꯁꯤꯗ ꯌꯥꯎꯗꯕꯅꯦ ꯑꯗꯨꯏꯅꯤ ꯏꯔꯤꯁꯦ ꯑꯩꯅ ꯑꯗꯣ ꯍꯪꯉꯦ ꯄꯩꯈꯥꯗ ꯀꯣ ꯀꯅꯥ ꯍꯧꯗꯣꯛꯈꯤꯕꯅꯦꯕ ꯗꯨꯋꯦꯜ ꯒꯣꯚꯔꯟꯃꯦꯟ ꯏꯟ ꯕꯦꯡꯒꯣꯜꯁꯦ ꯔꯣꯕꯥꯔꯠ ꯀ꯭ꯂꯥꯏꯞꯅ ꯍꯧꯗꯣꯛꯈꯤꯑꯕ ꯀꯣ ꯈꯪꯅꯤꯀꯣ ꯑꯗꯨ ꯍꯧꯗꯣꯛꯈꯤꯕꯒ ꯂꯣꯏꯁꯤꯟꯕꯒ ꯍꯪꯉꯦꯕ ꯂꯣꯏꯁꯤꯟꯈꯤꯕꯁꯤ ꯀꯅꯥꯅꯣ ꯍꯥꯏ ꯇꯥꯔꯗꯤ ꯂꯣꯏꯁꯤꯟꯈꯤꯕꯅ ꯀꯅꯥꯅꯣ ꯍꯥꯏ ꯇꯥꯔꯗꯤ ꯀꯔꯤ ꯍꯥꯏꯕ ꯁꯤꯗ ꯌꯥꯎꯔꯦ ꯋꯥꯔꯦꯟ ꯍꯦꯁꯇꯤꯡꯁꯦ ꯍꯌꯦꯡ ꯑꯩꯈꯣꯏꯅ ꯍꯤꯁꯇ꯭ꯔꯤ ꯇꯝꯀꯥꯟꯗ ꯒꯣꯚꯔꯅꯔ ꯖꯦꯅꯔꯦꯜ ꯑꯣꯐ ꯏꯟꯗꯤꯌꯥ ꯚꯥꯏꯁꯔꯣꯏ ꯀꯥꯏꯅ ꯂꯩ ꯌꯥꯝ ꯃꯔꯨ ꯑꯣꯏꯕ ꯇꯣꯏꯅ ꯍꯪꯒꯟꯕ ꯑꯗꯨꯝ ꯑꯩ ꯑꯗꯨꯝ ꯚꯤꯗꯤꯑꯣ ꯁꯦꯝꯖꯔꯛꯀꯦ ꯑꯗꯣ ꯁꯤ ꯋꯥꯔꯦꯟ ꯍꯦꯁꯇꯤꯡꯅꯅꯦ ꯗꯨꯋꯦꯜ ꯒꯣꯚꯔꯟꯃꯦꯟꯁꯦ ꯁꯤꯁꯇꯦꯝꯁꯦ ꯀꯩꯗꯧꯕ ꯂꯣꯏꯁꯤꯟꯈꯤꯕ ꯀꯌꯥꯗ 1772 1765ꯗ ꯍꯧꯗꯣꯛꯄ 1762ꯗ ꯂꯣꯏꯁꯤꯟꯈꯤꯕ ꯒ꯭ꯌꯥꯟ ꯇꯥꯔꯦꯀꯣ ꯍꯧꯗꯣꯛꯈꯤꯕꯅ ꯀꯅꯥ ꯔꯣꯕꯥꯔꯠ ꯀ꯭ꯂꯥꯏꯞ ꯂꯣꯏꯁꯤꯟꯈꯤꯕꯅ ꯀꯅꯥ ꯋꯥꯔꯦꯟ ꯍꯦꯁꯇꯤꯡ ꯁꯤ ꯂꯩꯔꯦ ꯃꯊꯪꯗ ꯑꯗꯨꯗꯩꯗꯤ ꯀꯩ ꯂꯥꯛꯑꯦ ꯉꯁꯥꯏ ꯕꯦꯡꯒꯣꯜ ꯂꯣꯏꯔꯦ ꯍꯧꯖꯤꯛ ꯃꯍꯦꯁꯣꯔ ꯑꯃꯨꯛ ꯍꯧꯔꯁꯤ ꯃꯍꯦꯁꯣꯔ ꯂꯥꯛꯑꯦ ꯃꯍꯦꯁꯣꯔꯁꯦ ꯀꯅꯥ ꯑꯦꯝꯄꯥꯌꯔ ꯑꯣꯏꯅ ꯑꯐꯥꯎꯕ ꯂꯤꯡꯈꯠꯈꯤꯕꯁꯦ ꯍꯩꯗꯔ ꯑꯂꯤ ꯀꯧꯋꯦ ꯃꯥꯁꯦ ꯃꯥꯏ ꯂꯨꯆꯤꯡꯕ ꯐꯥꯎꯕꯁꯤ ꯀꯩꯕ ꯍꯩꯗꯔ ꯑꯂꯤ ꯑꯁꯤ ꯄꯤꯔꯤꯁꯤꯀꯣ ꯑꯗꯨ ꯃꯔꯨ ꯑꯣꯏꯁꯦ ꯀꯩꯅꯣ ꯃꯇꯝꯁꯤꯗ ꯐꯥꯔꯁ ꯑꯦꯡꯒ꯭ꯂꯣ ꯃꯍꯦꯁꯣꯔ ꯋꯥꯔꯁꯦ ꯃꯔꯨ ꯑꯣꯏꯁꯦ ꯀꯩꯅꯦ ꯍꯥꯏꯕ ꯑꯦꯡꯒ꯭ꯂꯣ ꯃꯍꯦꯁꯣꯔ ꯋꯥꯔ ꯐꯥꯔꯁ ꯑꯦꯡꯒ꯭ꯂꯣꯁꯨ ꯁꯦꯀꯦꯟ ꯑꯦꯡꯒ꯭ꯂꯣ ꯃꯍꯦꯁꯣꯔ ꯋꯥꯔꯁꯦ ꯑꯅꯤꯃꯛ ꯃꯔꯨ ꯑꯣꯏ ꯃꯁꯤ ꯐꯥꯒꯗꯕꯅꯤ ꯐꯥꯔꯁꯁꯨ ꯀꯩꯁꯨ ꯑꯅꯤꯃꯛ ꯃꯔꯨ ꯑꯣꯏꯕ ꯀꯩꯅꯣꯁꯨ ꯁꯦꯀꯦꯟ ꯑꯦꯡꯒ꯭ꯂꯣ ꯃꯍꯦꯁꯣꯔ ꯋꯥꯔꯁꯨ ꯃꯔꯨ ꯑꯣꯏ ꯀꯅꯥ ꯁꯣꯛꯅꯈꯤꯒꯦ ꯍꯥꯏꯕ ꯁꯣꯛꯅꯦ ꯑꯗꯨꯒ ꯇ꯭ꯔꯤꯇꯤꯁꯅꯦ ꯑꯩꯈꯣꯏꯅ ꯈꯪꯒꯗꯕꯀꯣ ꯌꯦꯡꯁꯤ ꯐꯥꯔꯁ ꯑꯦꯡꯒ꯭ꯂꯣ ꯃꯍꯦꯁꯣꯔ ꯋꯥꯔꯁꯦ 1766 69 ꯐꯥꯎ ꯁꯣꯛꯅꯩ ꯍꯩꯗꯔ ꯑꯂꯤꯅ ꯃꯥꯏꯊꯤꯕ ꯄꯤꯌꯦ ꯀꯅꯥꯕꯨ ꯕ꯭ꯔꯤꯇꯤꯁꯄꯨ ꯍꯩꯗꯔ ꯑꯂꯤꯒ ꯀꯅꯥ ꯁꯣꯛꯅꯕ ꯕ꯭ꯔꯤꯇꯤꯁꯀ ꯀꯣ ꯀꯅꯥꯅ ꯃꯥꯏꯊꯤꯕ ꯄꯤꯔꯦ ꯍꯩꯗꯔ ꯑꯂꯤꯅ ꯕ꯭ꯔꯤꯇꯤꯁ ꯃꯥꯏꯊꯤꯕ ꯄꯤꯔꯦ ꯑꯗꯨꯒ ꯀꯩ ꯁꯥꯏꯟ ꯇꯧꯔꯦ ꯇ꯭ꯔꯤꯇꯤ ꯑꯣꯐ ꯃꯗ꯭ꯔꯥꯁ ꯁꯥꯏꯟ ꯇꯧꯔꯦ ꯒ꯭ꯌꯥꯟ ꯇꯥꯔꯕ ꯁꯤꯕꯨ ꯀꯩ ꯇꯧꯕ ꯒ꯭ꯌꯥꯟ ꯇꯥꯏꯀꯣ ꯇ꯭ꯔꯤꯇꯤ ꯑꯣꯐ ꯃꯗ꯭ꯔꯥꯁ ꯁꯥꯏꯟ ꯇꯧꯋꯤ ꯐꯥꯔꯁ ꯑꯦꯡꯒ꯭ꯂꯣ ꯃꯍꯦꯁꯣꯔ ꯋꯥꯔꯗ ꯍꯩꯗꯔ ꯑꯂꯤꯅ ꯗꯤꯐꯤꯠ ꯇꯧꯋꯤ ꯕ꯭ꯔꯤꯇꯤꯁꯁꯦ ꯑꯗꯨꯒ ꯀꯔꯤ ꯁꯥꯏꯟ ꯇꯧꯋꯤꯕ ꯇ꯭ꯔꯤꯇꯤ ꯑꯣꯐ ꯃꯗ꯭ꯔꯥꯁ ꯃꯊꯪꯁꯤꯗ ꯁꯦꯀꯦꯟ ꯑꯦꯡꯒ꯭ꯂꯣ ꯃꯍꯦꯁꯣꯔ ꯋꯥꯔ ꯂꯩꯔꯦ ꯁꯦꯀꯦꯟ ꯑꯦꯡꯒ꯭ꯂꯣ ꯃꯍꯦꯁꯣꯔ ꯋꯥꯔꯁꯤ 1780 84 ꯐꯥꯎ ꯁꯣꯛꯁꯦ ꯍꯥꯏꯐꯦꯠ ꯆꯥꯎꯔꯥꯛꯅ ꯑꯗꯨꯝ ꯈꯪꯉꯣ ꯁꯦꯀꯦꯟ ꯑꯦꯡꯒ꯭ꯂꯣ ꯃꯍꯦꯁꯣꯔ ꯋꯥꯔꯁꯤ ꯀꯔꯝ ꯀꯥꯟꯗ ꯁꯣꯛꯅꯔꯦ ꯍꯥꯏꯕ 1780 1784 ꯐꯥꯎ ꯀꯣ ꯃꯁꯤꯗ ꯕ꯭ꯔꯤꯇꯤꯁ ꯉꯁꯥꯏ ꯋꯥꯔꯦꯟ ꯍꯦꯁꯇꯤꯡ ꯍꯥꯏꯕ ꯕ꯭ꯔꯤꯇꯤꯁꯀꯤ ꯀꯩꯅꯣꯁꯦ ꯃꯥꯅ ꯑꯦꯇꯦꯛ ꯇꯧꯋꯦꯕ ꯐ꯭ꯔꯦꯟꯁ ꯄꯣꯔꯠ ꯑꯦꯠ ꯃꯍꯦꯗ ꯂꯩꯕ ꯐ꯭ꯔꯦꯟꯁ ꯄꯣꯔꯠꯁꯦ ꯀꯣ ꯑꯩꯈꯣꯏꯁꯨ ꯍꯩꯗꯔ ꯑꯂꯤꯒꯤ ꯇꯦꯔꯤꯇꯣꯔꯤꯅꯦꯕ ꯂꯥꯟ ꯁꯣꯛꯅꯩꯁꯤ ꯁꯦꯀꯦꯟ ꯑꯦꯡꯒ꯭ꯂꯣ ꯃꯍꯦꯁꯣꯔ ꯋꯥꯔꯁꯨ ꯍꯩꯗꯔ ꯑꯂꯤꯒ ꯕ꯭ꯔꯤꯇꯤꯁꯀ ꯑꯣꯏꯗꯣꯏꯅꯦꯀꯣ ꯑꯗꯨꯗꯤꯀꯣ ꯑꯗꯨꯅ ꯁꯦꯀꯦꯟ ꯑꯦꯡꯒ꯭ꯂꯣ ꯃꯍꯦꯁꯣꯔ ꯋꯥꯔꯒ ꯐꯥꯔꯁ ꯑꯦꯡꯒ꯭ꯂꯣ ꯃꯍꯦꯁꯣꯔ ꯋꯥꯔꯁꯤ ꯃꯔꯨ ꯑꯣꯏ ꯈꯪꯖꯤꯜꯂꯨ ꯑꯗꯨꯒ ꯇ꯭ꯔꯤꯇꯤꯁ ꯉꯁꯥꯏ ꯀꯔꯤ ꯌꯥꯎꯔꯦ ꯇ꯭ꯔꯤꯇꯤ ꯑꯣꯐ ꯃꯗ꯭ꯔꯥꯁ ꯍꯥꯏꯈ꯭ꯔꯦꯀꯣ ꯑꯗꯨꯒ ꯃꯊꯪꯗ ꯁꯦꯀꯦꯟ ꯑꯦꯡꯒ꯭ꯂꯣ ꯃꯍꯦꯁꯣꯔ ꯋꯥꯔ ꯁꯣꯛꯅ ꯍꯩꯗꯔ ꯑꯂꯤꯗꯤ ꯁꯤꯈ꯭ꯔꯦꯕ ꯍꯤ ꯗꯥꯏꯠ ꯏꯟ ꯁꯦꯀꯦꯟ ꯑꯦꯡꯒ꯭ꯂꯣ ꯃꯍꯦꯁꯣꯔ ꯋꯥꯔ ꯍꯩꯗꯔ ꯑꯂꯤꯗꯤ ꯁꯤꯗꯣꯛꯈ꯭ꯔꯦ ꯑꯗꯨꯒ ꯃꯥꯒꯤ ꯃꯆꯥꯅꯨꯄꯥ ꯑꯃ ꯂꯩ ꯀꯩ ꯀꯧꯕ ꯇꯤꯄꯨ ꯁꯨꯜꯇꯥꯟꯁꯤꯅ ꯃꯈꯥ ꯆꯠꯊꯍꯧꯗꯣꯏꯅꯦꯕ ꯍꯤ ꯀꯟꯇꯤꯅ꯭ꯌꯨ ꯁꯦꯀꯦꯟ ꯑꯦꯡꯒ꯭ꯂꯣ ꯃꯍꯦꯁꯣꯔ ꯋꯥꯔ ꯇꯤꯜ 1784 ꯐꯥꯎ ꯁꯣꯛꯅꯩꯌꯦꯕꯀꯣ ꯁꯦꯀꯦꯟ ꯑꯦꯡꯒ꯭ꯂꯣ ꯃꯍꯦꯁꯣꯔ ꯋꯥꯔꯁꯦ ꯇꯤꯄꯨ ꯁꯨꯜꯇꯥꯟ ꯃꯈꯥ ꯆꯦꯟꯊꯔꯦ ꯑꯗꯨꯒꯤ ꯁꯦꯀꯦꯟ ꯑꯦꯡꯒ꯭ꯂꯣ ꯃꯍꯦꯁꯣꯔ ꯋꯥꯔꯒꯤ ꯇ꯭ꯔꯤꯇꯤꯗꯨ ꯀꯩ ꯀꯧꯋꯦꯕ ꯇ꯭ꯔꯤꯇꯤ ꯑꯣꯐ ꯃꯦꯡꯒ꯭ꯂꯣꯔ 1784 ꯀꯣ ꯀꯅꯥ ꯃꯩꯇꯩ ꯁꯥꯏꯟ ꯇꯧꯋꯦꯗꯤ ꯇꯤꯄꯨ ꯁꯨꯜꯇꯥꯟꯒ ꯕ꯭ꯔꯤꯇꯤꯁꯀ ꯀꯣ ꯀꯩꯗꯧꯅꯕ ꯁꯦꯀꯦꯟ ꯑꯦꯡꯒ꯭ꯂꯣ ꯃꯍꯦꯁꯣꯔ ꯋꯥꯔ ꯂꯣꯏꯁꯤꯟꯅꯕ ꯁꯤꯕꯨ ꯒ꯭ꯌꯥꯟ ꯇꯥꯔꯦꯀꯣ ꯃꯊꯪꯗ ꯃꯍꯦꯁꯣꯔ ꯋꯥꯔ ꯃꯔꯤꯅꯦ ꯂꯩꯔꯤꯁꯦ ꯃꯍꯦꯁꯣꯔ ꯋꯥꯔꯗꯤ ꯊꯥꯔꯠ ꯑꯦꯡꯒ꯭ꯂꯣ ꯃꯍꯦꯁꯣꯔ ꯋꯥꯔ ꯂꯩꯔꯦ ꯊꯥꯔꯠ ꯑꯦꯡꯒ꯭ꯂꯣ ꯃꯍꯦꯁꯣꯔ ꯋꯥꯔꯁꯤꯅ ꯑꯃꯨꯛ ꯀꯅꯥ ꯃꯔꯛꯇ ꯁꯣꯛꯅꯩ ꯍꯥꯏꯁꯤ ꯌꯦꯡꯉꯁꯤ ꯊꯥꯔꯠ ꯑꯦꯡꯒ꯭ꯂꯣ ꯃꯍꯦꯁꯣꯔ ꯋꯥꯔꯁꯤꯅ 1790 92 ꯐꯥꯎ ꯀꯣ ꯃꯁꯤꯗ ꯇꯤꯄꯨ ꯁꯨꯜꯇꯥꯟꯒ ꯀꯅꯥꯒ ꯕ꯭ꯔꯤꯇꯤꯁꯀꯅ ꯁꯣꯛꯅꯗꯣꯏꯁꯦ ꯀꯅꯥ ꯁꯣꯛꯅꯩ ꯃꯔꯛꯇ ꯁꯣꯛꯅꯩ ꯍꯥꯏꯕ ꯇꯤꯄꯨ ꯁꯨꯜꯇꯥꯟꯗꯤ ꯀꯅꯥꯅꯣ ꯍꯧꯖꯤꯛ ꯑꯩꯅ ꯍꯥꯏꯈꯤꯕꯗꯣ ꯀꯔꯤ ꯁꯤꯒꯤ ꯅꯨꯄꯥꯗꯣ ꯍꯩꯗꯔ ꯑꯂꯤꯒꯤ ꯃꯆꯥꯅꯨꯄꯥ ꯀꯣ ꯑꯁꯤꯗ ꯃꯔꯨ ꯑꯣꯏꯔꯤꯁꯦ ꯁꯤꯁꯦ ꯇ꯭ꯔꯤꯇꯤ ꯑꯣꯐ ꯁꯦꯔꯤꯡꯒꯄꯇꯅꯝ ꯍꯥꯏꯁꯦ ꯀꯩꯅꯣ ꯁꯤꯗ ꯁꯦꯔꯤꯡꯒꯄꯇꯅꯝ ꯍꯥꯏꯅ ꯑꯃ ꯌꯥꯎꯔꯤꯁꯦ ꯁꯦꯔꯤꯡꯒꯄꯇꯅꯝ ꯍꯥꯏꯁꯦ ꯀꯩꯅꯣ ꯃꯇꯝꯁꯤꯗ ꯀꯩꯅꯣꯒꯤ ꯀꯦꯄꯤꯇꯦꯜꯅꯦ ꯀꯅꯥꯒꯤ
ꯇꯤꯄꯨ ꯁꯨꯜꯇꯥꯟ ꯈꯣꯏ ꯂꯝꯗꯣ ꯃꯍꯦꯁꯣꯔ ꯀꯦꯄꯤꯇꯦꯜꯅꯤꯀꯣ ꯁꯦꯔꯤꯡꯒꯄꯇꯅꯝꯁꯦ ꯑꯗꯣ ꯇꯤꯄꯨ ꯊꯥꯔꯠ ꯑꯦꯡꯒ꯭ꯂꯣ ꯃꯍꯦꯁꯣꯔꯒꯤ ꯇ꯭ꯔꯤꯇꯤꯗꯣ ꯀꯩ ꯀꯧꯏ ꯍꯥꯏꯔꯗꯤ ꯇ꯭ꯔꯤꯇꯤ ꯑꯣꯐ ꯁꯦꯔꯤꯡꯒꯄꯇꯅꯝ ꯀꯧꯏ 1792ꯗ ꯀꯣ ꯁꯤ ꯒ꯭ꯌꯥꯟ ꯇꯥꯔꯦꯀꯣ ꯁꯤ ꯃꯊꯪꯗ ꯐꯣꯔꯠ ꯑꯦꯡꯒ꯭ꯂꯣ ꯃꯍꯦꯁꯣꯔ ꯋꯥꯔꯗ ꯇꯤꯄꯨ ꯁꯨꯜꯇꯥꯟ ꯁꯤꯗꯣꯏꯅꯦꯕ ꯀꯅꯥꯅꯅꯣ ꯍꯥꯠꯇꯣꯏꯁꯦ ꯂꯣꯔꯠ ꯋꯦꯂꯦꯁꯂꯤꯅꯀꯣ ꯇꯤꯄꯨ ꯁꯨꯜꯇꯥꯟ ꯗꯥꯏꯠ ꯁꯤꯔꯦ ꯑꯗꯨꯒ ꯍꯥꯏꯗꯤ ꯇ꯭ꯔꯤꯇꯤ ꯂꯩꯇ꯭ꯔꯦ ꯐꯣꯔꯠ ꯑꯦꯡꯒ꯭ꯂꯣ ꯃꯍꯦꯁꯣꯔ ꯋꯥꯔꯒꯤꯗꯤ ꯁꯤꯐꯥꯎꯗꯤ ꯃꯔꯨ ꯑꯣꯏ ꯑꯗꯨꯒ ꯁꯤꯗ ꯃꯔꯨꯑꯣꯏꯕ ꯀꯣꯏꯁꯟ ꯈꯔ ꯍꯥꯏꯔꯝꯃꯨ ꯍꯥꯏꯇꯥꯔꯗꯤ ꯑꯩꯈꯣꯏꯒꯤ ꯕ꯭ꯔꯤꯇꯤꯁꯀꯤ ꯏꯝꯄꯥꯌꯔ ꯀꯣ ꯕ꯭ꯔꯤꯇꯤꯁ ꯏꯝꯄꯥꯌꯔꯒꯤ ꯐꯥꯎꯟꯗꯦꯁꯟꯁꯤ ꯀꯅꯥꯅ ꯃꯔꯨ ꯍꯨꯟꯈꯤꯕꯅꯣ ꯍꯥꯏꯇꯥꯔꯗꯤ ꯀꯅꯥ ꯃꯥꯜꯂꯤ ꯔꯣꯕꯥꯔꯠ ꯀ꯭ꯂꯥꯏꯞ ꯕ꯭ꯔꯤꯇꯤꯁꯀꯤ ꯃꯔꯨ ꯍꯨꯟꯈꯤꯕꯁꯤ ꯀꯅꯥꯅꯦꯕ ꯑꯦꯝꯄꯥꯌꯔ ꯃꯔꯨ ꯍꯨꯟꯈꯤꯕꯁꯤ ꯀꯅꯥꯅꯦꯕ ꯔꯣꯕꯥꯔꯠ ꯀ꯭ꯂꯥꯏꯞꯅꯅꯤꯀꯣ ꯑꯗꯨꯒ ꯑꯇꯩ ꯃꯔꯨꯑꯣꯏꯕ ꯀꯣꯏꯁꯟ ꯀꯩꯀꯩ ꯂꯩ ꯑꯗꯨ ꯑꯗꯨꯝ ꯄ꯭ꯔꯤꯚꯤꯌꯁ ꯏꯌꯔ ꯀꯣꯏꯁꯟ ꯑꯣꯏꯅꯕꯨꯗꯤ ꯊꯣꯛꯂꯛꯀꯅꯤꯀꯣ ꯃꯔꯨꯑꯣꯏꯕ ꯈꯨꯗꯤꯡꯃꯛꯇ ꯑꯩꯅ ꯍꯥꯏꯕꯁꯤ ꯂꯣꯏ ꯌꯥꯎꯈ꯭ꯔꯦ ꯍꯥꯏꯇꯥꯔꯦꯅꯦ ꯑꯗꯨꯗꯤ ꯃꯊꯛ ꯆꯤꯡꯈꯠꯂꯒꯦ ꯃꯇꯨꯡꯗ ꯀꯦꯄꯤꯇꯦꯜꯁꯨ ꯍꯥꯏꯔꯦꯀꯣ ꯑꯩꯅ ꯀꯦꯄꯤꯇꯦꯜ ꯀꯔꯤꯅꯦ ꯍꯥꯏꯔꯦ ꯁꯦꯔꯤꯡꯒꯄꯇꯅꯝ ꯍꯥꯏꯔꯦꯀꯣ ꯑꯗꯨꯗꯤ ꯄꯟꯖꯥꯕ ꯂꯥꯛꯑꯅꯤ ꯄꯟꯖꯥꯕ